ꯉꯁꯤꯗꯤ ꯍꯥꯃꯦꯡ ꯊꯣꯡꯕ ꯆꯥꯒꯦ. ꯍꯥꯃꯦꯡ ꯊꯣꯡꯕ ꯂꯩꯔꯦ. ꯁꯤꯅ ꯃꯍꯤ ꯈꯔ ꯂꯩꯔꯦ. ꯁꯤꯁꯤꯅ ꯑꯩꯈꯣꯏ ꯃꯥꯒꯤ ꯉꯥꯅꯝ. ꯑꯩꯈꯣꯏ ꯃꯥꯒꯤ ꯉꯥꯅꯝꯁꯤꯗ ꯂꯩꯔꯦ. ꯑꯗꯨꯗꯤ ꯆꯥꯕ ꯍꯧꯔꯁꯤ. ꯏꯁꯤꯡ ꯉꯥꯏꯍꯥꯛ ꯊꯛꯀꯦ. ꯃꯍꯤꯁꯦ ꯍꯩꯒꯦ. ꯃꯇꯨꯝ ꯑꯃ ꯍꯥꯞꯀꯦ. ꯑꯗꯨꯝ ꯍꯥꯞꯄꯒꯦ. ꯆꯥꯅꯤ. ꯂꯣꯝꯗꯤ ꯉꯝꯃꯣꯏ ꯆꯥ ꯀꯥꯏ. ꯍꯌꯦꯡ ꯑꯃꯨꯛ ꯁꯥꯕꯅ. ꯁꯥꯏꯑꯦ. ꯑꯁ ꯃꯣꯔꯣꯛꯁꯤꯗ ꯎꯃꯣꯔꯣꯛꯁꯤꯗ.
ꯑꯃꯠꯇ ꯂꯦꯝꯍꯟꯕ ꯌꯥꯄꯣꯠꯇꯦ, ꯃꯔꯨꯕꯨ ꯂꯦꯝ ꯊꯥꯕ ꯌꯥꯄꯣꯠꯇꯦ. Nanti kita kita nih. Aduh ya, ya. Oke, dah sih. Namaku.
ꯃꯔꯨꯒ ꯑꯝꯇ ꯂꯦꯝꯅ ꯊꯥꯕ ꯌꯥꯄꯣꯠꯇꯦ. ꯊꯕꯤꯁꯦ ꯈꯔ ꯂꯤꯕ ꯃꯥꯜꯂꯦꯀꯣ. ꯌꯦꯡꯁꯤ ꯆꯥꯔꯒꯦ. ꯂꯤꯔꯗꯤ ꯆꯥꯔꯣꯏ. ꯂꯤꯔꯗꯤ ꯆꯥꯅꯤꯡꯗꯦ ꯃꯔꯨꯁꯦ. ꯃꯔꯨꯁꯦ ꯂꯤꯔꯦ ꯌꯥꯝꯅ. ꯌꯥꯝ ꯂꯤꯔꯦ. ꯑꯁ ꯉꯥꯅꯝꯗꯤ ꯉꯝꯗ꯭ꯔꯦ ꯆꯥꯕ. ꯃꯣꯔꯣꯛꯇꯣ ꯈꯨꯠꯁꯥ ꯑꯃꯅꯦꯕ. ꯑꯁ ꯃꯅꯝꯗꯣ ꯑꯁ